ꯑꯩꯈꯣꯏꯅ ꯍꯧꯖꯤꯛ ꯂꯩꯔꯤꯕ ꯄꯦꯟꯗꯦꯃꯤꯛ ꯑꯁꯤꯒꯨꯝꯅ 1918 ꯗꯒꯤ 1920 ꯐꯥꯎꯕ ꯂꯩꯈꯤꯕ ꯁ꯭ꯄꯦꯅꯤꯁ ꯐ꯭ꯂꯨ ꯅꯠꯇ꯭ꯔꯒꯅ 1918 ꯏꯟꯐ꯭ꯂꯨꯑꯦꯟꯖꯥ ꯍꯥꯏꯅ ꯈꯪꯅꯈꯤꯕ ꯂꯩꯅꯥ ꯂꯥꯏꯆꯠ ꯑꯁꯤꯗ ꯑꯍꯥꯟꯕꯒꯤ ꯋꯦꯕꯇ ꯁꯤꯕ ꯃꯤ ꯃꯁꯤꯡꯗꯒꯤꯗꯤ ꯑꯅꯤꯁꯨꯕ ꯋꯦꯕ ꯂꯥꯛꯄ ꯃꯇꯝꯗ ꯁꯤꯕ ꯃꯤ ꯃꯁꯤꯡ ꯑꯁꯤꯅ ꯑꯗꯨꯛꯀꯤ ꯃꯇꯤꯛ ꯌꯥꯝꯕ ꯍꯦꯜꯂꯤ꯫ ꯃꯁꯤꯒꯤ ꯗꯦꯇꯥ ꯑꯁꯤ ꯌꯦꯡꯂꯕ ꯃꯇꯨꯡꯗꯅꯤ ꯏꯀꯨꯏ ꯀꯨꯏꯗ꯭ꯔꯤꯉꯩꯗ ꯏꯪꯂꯦꯟꯅ ꯑꯍꯥꯟꯕꯒꯤ ꯀꯣꯚꯤꯗꯀꯤ ꯀꯦꯁ ꯑꯁꯤꯗ ꯌꯥꯝ ꯍꯦꯟꯅ ꯆꯦꯛꯁꯤꯟꯗꯕ ꯇꯥꯔꯒꯁꯨ ꯏꯪꯊꯝꯊꯥ ꯆꯪꯂꯛꯄ ꯋꯤꯟꯇꯔꯒꯤ ꯃꯇꯝ ꯑꯁꯤꯗ ꯃꯈꯣꯏꯅ ꯂꯣꯛꯗꯥꯎꯟ ꯌꯥꯝꯅ ꯆꯦꯛꯁꯤꯟꯅ ꯇꯧꯈ꯭ꯔꯤꯕꯗꯨ ꯍꯧꯖꯤꯛ ꯂꯩꯔꯤꯕ ꯂꯩꯅꯥ ꯑꯁꯤꯒꯤ ꯃꯔꯝꯗ ꯑꯗꯣꯝꯅ ꯚꯤꯗꯤꯑꯣ ꯑꯃꯁꯨꯡ ꯏ ꯄꯥꯎ ꯀꯌꯥꯗ ꯀꯔꯝꯅ ꯉꯥꯛꯊꯣꯛꯄ ꯑꯃꯁꯨꯡ ꯃꯈꯣꯏꯒꯤ ꯃꯑꯣꯡ ꯃꯇꯧꯁꯤ ꯑꯗꯨꯃꯛ ꯇꯥꯗꯨꯅ ꯂꯩꯕ ꯋꯥꯐꯝꯅꯤ꯫ ꯃꯔꯝ ꯑꯗꯨꯅ ꯑꯩꯍꯥꯛꯅ ꯌꯥꯝꯅ ꯆꯝꯕ ꯕꯦꯁꯤꯛ ꯑꯣꯏꯕ ꯋꯥꯐꯝ ꯈꯔꯇꯪ ꯊꯝꯖꯒꯦ ꯄꯨꯟꯅ ꯋꯥꯈꯜ ꯇꯥꯃꯤꯟꯅꯁꯤ꯫ ꯏꯍꯥꯟ ꯍꯥꯟꯕꯗ ꯑꯩꯈꯣꯏꯁꯤ ꯃꯃꯥꯡꯒꯤ ꯀꯣꯚꯤꯗꯀꯤ ꯐꯥꯔꯁ ꯋꯦꯕ ꯂꯥꯛꯄ ꯃꯇꯝꯗ ꯑꯩꯈꯣꯏꯁꯤ ꯌꯥꯝꯅ ꯍꯦꯟꯅ ꯏꯐꯦꯛ ꯇꯧꯗꯕ ꯑꯃꯁꯨꯡ ꯁꯤꯕ ꯅꯥꯕꯒꯤ ꯆꯥꯡꯁꯤ ꯌꯥꯝ ꯍꯦꯟꯅ ꯌꯥꯝꯗꯕꯅꯔ ꯀꯔꯤꯅꯣ ꯍꯧꯖꯤꯛꯀꯥꯟꯁꯤ ꯃꯤꯁꯤꯡ ꯑꯁꯤ ꯂꯥꯏꯊꯣꯛꯄ ꯑꯃꯒꯨꯝꯅ ꯋꯥꯈꯜꯗ ꯂꯩꯕꯒꯨꯝꯅ ꯇꯧꯅꯔꯦ꯫ ꯉꯁꯤꯗꯒꯤ ꯆꯍꯤ 100ꯒꯤ ꯃꯃꯥꯡꯗ ꯊꯣꯛꯈꯤꯕ ꯁ꯭ꯄꯦꯅꯤꯁ ꯐ꯭ꯂꯨꯒꯤ ꯗꯦꯇꯥꯒꯤ ꯔꯦꯀꯣꯔꯗꯀꯤ ꯃꯇꯨꯡ ꯏꯟꯅ ꯑꯍꯥꯟꯕꯒꯤ ꯋꯦꯕ ꯑꯁꯤꯗ ꯁꯤꯕ ꯃꯤ ꯃꯁꯤꯡꯗꯒꯤꯗꯤ ꯑꯅꯤꯁꯨꯕ ꯑꯃꯁꯨꯡ ꯑꯍꯨꯝꯁꯨꯕꯗ ꯂꯥꯛꯂꯤꯕ ꯋꯦꯕ ꯑꯁꯤꯗ ꯁꯤꯕ ꯃꯤ ꯃꯁꯤꯡ ꯑꯁꯤꯅ ꯑꯗꯨꯛꯀꯤ ꯃꯇꯤꯛ ꯍꯦꯟꯅ ꯌꯥꯝꯃꯤ꯫ ꯀꯣꯚꯤꯗ ꯑꯁꯤꯁꯨ ꯃꯃꯥꯡꯗ ꯊꯣꯛꯈꯤꯕ ꯑꯗꯨꯒꯨꯝꯅ ꯍꯧꯖꯤꯛꯀꯤ ꯑꯣꯏꯅ ꯑꯆꯧꯕ ꯂꯥꯏꯆꯠ ꯄꯦꯟꯗꯦꯃꯤꯛ ꯑꯃ ꯑꯣꯏꯅ ꯁꯟꯗꯣꯛꯇꯨꯅ ꯂꯩꯔꯕꯅꯤ꯫ ꯑꯍꯥꯟꯕ ꯋꯦꯕ ꯂꯣꯏꯈ꯭ꯔꯒ ꯑꯅꯤꯁꯨꯕ ꯋꯦꯕ ꯑꯁꯤꯁꯨ ꯍꯧꯖꯤꯛ ꯂꯥꯛꯂꯕꯅꯤ꯫ ꯑꯩꯈꯣꯏꯒꯤ ꯍꯤꯁꯇ꯭ꯔꯤꯗ ꯌꯦꯡꯕ ꯃꯇꯝꯗ ꯑꯁꯤꯒꯨꯝꯂꯕ ꯑꯆꯧꯕ ꯂꯩꯅꯥ ꯂꯥꯏꯆꯠ ꯑꯁꯤ ꯂꯥꯛꯄ ꯃꯇꯝꯗ ꯑꯍꯥꯟꯕ ꯋꯦꯕꯇꯒꯤꯗꯤ ꯑꯅꯤꯁꯨꯕ ꯑꯃꯁꯨꯡ ꯑꯍꯨꯝꯁꯨꯕ ꯋꯦꯕ ꯑꯁꯤꯅ ꯇꯝꯊꯤꯕ ꯑꯗꯨꯃꯛ ꯍꯦꯜꯂꯤ ꯍꯥꯏꯕꯒꯤ ꯔꯦꯀꯣꯔꯗ ꯑꯁꯤ ꯑꯗꯨꯃꯛ ꯂꯩꯕ ꯃꯔꯝꯅ ꯀꯣꯚꯤꯗ ꯑꯁꯤꯁꯨ ꯑꯅꯤꯁꯨꯕ ꯋꯦꯕ ꯃꯁꯤ ꯈꯔ ꯇꯝꯊꯤꯕ ꯑꯣꯏꯕ ꯌꯥꯏ ꯍꯥꯏꯗꯨꯅ ꯁꯥꯏꯟꯇꯤꯁꯁꯤꯡꯅ ꯄ꯭ꯔꯤꯗꯤꯛ ꯇꯧꯔꯤ꯫ ꯑꯗꯣꯝꯅꯁꯨ ꯄꯥꯎꯆꯦ ꯑꯃꯁꯨꯡ ꯁꯣꯁꯤꯌꯦꯜ ꯃꯤꯗꯤꯌꯥꯒꯤ ꯁꯥꯏꯠ ꯀꯌꯥ ꯑꯃꯗ ꯁꯣꯏꯗꯅ ꯊꯦꯡꯅꯕꯤꯔꯝꯂꯒꯅꯤ ꯑꯇꯣꯞꯄ ꯁ꯭ꯇꯦꯠꯁꯤꯡ ꯑꯁꯤꯗ ꯀꯣꯚꯤꯗꯀꯤ ꯁꯦꯀꯦꯟ ꯋꯦꯕ ꯑꯁꯤꯅ ꯀꯌꯥꯃꯨꯛ ꯌꯥꯝꯅ ꯇꯝꯊꯤꯅ ꯑꯦꯐꯦꯛ ꯇꯧꯔꯕꯒꯦ ꯍꯥꯏꯕꯗꯨ꯫ ꯃꯁꯤꯒꯤ ꯃꯊꯪ ꯑꯁꯤꯅ ꯑꯩꯈꯣꯏꯒꯤ ꯍꯧꯖꯤꯛ ꯏꯟꯗꯤꯌꯥꯗ ꯑꯣꯛꯁꯤꯖꯦꯟꯒꯤ ꯑꯣꯏꯕ ꯊꯣꯛꯂꯤꯕ ꯀ꯭ꯔꯥꯏꯁꯤꯁ ꯑꯁꯤꯒꯤ ꯃꯇꯥꯡꯗꯅꯤ꯫ ꯑꯩꯈꯣꯏꯒꯤ ꯃꯅꯤꯄꯨꯔꯒꯤ ꯑꯣꯏꯅꯁꯨ ꯑꯣꯛꯁꯤꯖꯦꯟ ꯄꯨꯊꯣꯛꯆꯩ ꯍꯥꯏꯅ ꯑꯩꯈꯣꯏꯒꯤ ꯄꯥꯎꯆꯦꯗ ꯊꯦꯡꯅꯔꯦ꯫ ꯃꯁꯤ ꯌꯥꯝꯅ ꯐꯕ ꯋꯥꯐꯝꯅꯤ꯫ ꯇꯧꯕꯇꯕꯨ ꯄꯨꯊꯣꯛꯂꯤꯕ ꯆꯥꯡ ꯑꯗꯨꯅ ꯅꯥꯔꯛꯀꯗꯧꯔꯤꯕ ꯃꯤ ꯃꯁꯤꯡ ꯑꯁꯤꯗ ꯆꯞ ꯆꯥꯅ ꯁꯄ꯭ꯂꯥꯏ ꯄꯤꯕ ꯉꯝꯒꯗ꯭ꯔꯥ ꯍꯥꯏꯕ ꯋꯥꯍꯪ ꯑꯁꯤꯅꯤ꯫ ꯃꯍꯥꯔꯥꯁꯇ꯭ꯔ ꯍꯥꯏꯔꯤꯕ ꯁ꯭ꯇꯦꯠ ꯑꯁꯤ ꯃꯁꯥꯒꯤ ꯑꯣꯏꯅ ꯑꯣꯛꯁꯤꯖꯦꯟ ꯄꯨꯊꯣꯛꯅꯕꯒꯤꯗꯃꯛꯇ ꯑꯗꯨꯛꯀꯤ ꯃꯇꯤꯛ ꯆꯥꯎꯕ ꯏꯟꯗꯁꯇ꯭ꯔꯤ ꯑꯃ ꯂꯩꯖꯔꯤꯕꯅꯤ꯫ ꯃꯗꯨꯗ ꯐꯥꯎꯕ ꯃꯍꯥꯛꯀꯤ ꯁ꯭ꯇꯦꯠ ꯑꯗꯨ ꯁꯤꯟꯕ ꯊꯨꯡꯅ ꯄꯤꯕ ꯉꯝꯗꯕꯒꯤ ꯈꯨꯗꯣꯡꯆꯥꯗꯕ ꯑꯗꯨ ꯍꯧꯖꯤꯛ ꯊꯣꯛꯂꯤꯕꯅꯤ꯫ ꯑꯩꯈꯣꯏꯒꯤ ꯂꯝꯗꯝ ꯃꯅꯤꯄꯨꯔ ꯑꯁꯤ ꯏꯟꯗꯁꯇ꯭ꯔꯤ ꯑꯃꯁꯨꯡ ꯔꯤꯁꯣꯔꯁꯀꯤ ꯃꯇꯥꯡꯗꯗꯤ ꯌꯥꯝꯅ ꯍꯦꯟꯅ ꯃꯥꯡꯖꯤꯟ ꯊꯥꯕ ꯌꯧꯗ꯭ꯔꯤꯕꯅꯤ꯫ ꯑꯗꯨꯒ ꯑꯍꯨꯝꯁꯨꯕꯗ ꯂꯥꯛꯀꯗꯧꯔꯤꯕ ꯑꯁꯤꯅ ꯍꯧꯖꯤꯛ ꯑꯇꯣꯞꯄ ꯁ꯭ꯇꯦꯠꯁꯤꯡꯗ ꯇꯧꯔꯤꯕ ꯑꯁꯤꯒꯨꯝꯅ ꯑꯩꯈꯣꯏꯒꯤ ꯄ꯭ꯔꯥꯏꯚꯦꯠ ꯍꯣꯁꯄꯤꯇꯥꯜꯁꯤꯡ ꯑꯁꯤꯗ ꯂꯥꯏꯌꯦꯡꯕꯒꯤ ꯃꯃꯜ ꯑꯁꯤ ꯑꯗꯨꯃꯛ ꯋꯥꯡꯈꯠꯄ ꯍꯥꯏꯕꯁꯤ ꯃꯁꯥꯅ ꯇꯥꯔꯕꯅꯤ꯫ ꯃꯔꯝ ꯑꯗꯨꯅ ꯒꯣꯚꯔꯟꯃꯦꯟꯠ ꯍꯣꯁꯄꯤꯇꯥꯜꯁꯤꯡ ꯑꯁꯤꯗ ꯃꯌꯥꯝꯁꯤ ꯊꯣꯝꯖꯤꯟꯕ ꯇꯥꯕꯅꯤ꯫ ꯑꯩꯈꯣꯏꯒꯤ ꯂꯝꯗꯝ ꯑꯁꯤꯗ ꯒꯣꯚꯔꯟꯃꯦꯟꯠ ꯍꯣꯁꯄꯤꯇꯥꯜꯁꯤꯡ ꯑꯁꯤꯗ ꯆꯞ ꯆꯥꯕ ꯐꯦꯁꯤꯂꯤꯇꯤ ꯐꯪꯕ ꯉꯝꯕ ꯑꯁꯤ ꯃꯁꯤꯡ ꯌꯥꯝꯕ ꯅꯠꯇꯦ ꯑꯃꯁꯨꯡ ꯁꯤꯠ ꯌꯥꯝꯕ ꯅꯠꯇꯦ꯫ ꯃꯔꯝ ꯑꯗꯨꯅ ꯑꯩꯈꯣꯏꯅ ꯀꯥꯎꯊꯣꯛꯂꯨꯔꯕ ꯍꯦꯕꯤꯠꯁꯤꯡ ꯑꯗꯨ ꯑꯃꯨꯛꯀ ꯍꯟꯅ ꯅꯤꯡꯁꯤꯡꯕꯁꯤ ꯀꯌꯥꯃꯨꯛ ꯌꯥꯝꯅ ꯃꯊꯧ ꯇꯥꯕꯒꯦ ꯍꯥꯏꯕꯗꯨꯅꯤ ꯑꯩꯍꯥꯛꯅ ꯐꯣꯡꯗꯣꯛꯆꯔꯤꯕꯁꯤ꯫ ꯗꯣꯛꯇꯔꯁꯤꯡꯅ ꯄꯤꯔꯤꯕ ꯒꯥꯏꯗꯂꯥꯏꯟꯁꯤꯡ ꯑꯁꯤ ꯑꯃꯨꯛꯀ ꯍꯟꯅ ꯉꯥꯛꯄ ꯍꯧꯃꯤꯟꯅꯔꯁꯤ꯫